ꯉꯁꯤꯒꯤꯁꯤꯅ 1 ꯔꯨꯄꯤꯁꯇꯒꯤꯅ ꯑꯥꯏꯐꯣꯟ ꯐꯥꯎꯒꯤ ꯆꯦꯂꯦꯟꯖꯅꯤꯀꯣ, ꯍꯥꯏꯗꯤ ꯑꯥꯏꯐꯣꯟ ꯐꯥꯎꯕ ꯂꯩꯕ ꯉꯝꯕ꯭ꯔꯥ ꯌꯦꯡꯕꯒꯤ 1 ꯔꯨꯄꯤꯁꯅ꯫ ꯑꯗꯣ ꯃꯃꯥꯡꯒꯤ 1 ꯔꯨꯄꯤꯁꯇꯩꯅ 510ꯗꯣ ꯑꯗꯨꯒꯤ ꯄꯩꯁꯥꯗꯣ ꯂꯩꯈ꯭ꯔꯦ꯫ ꯑꯗꯣ ꯃꯤꯉꯣꯟꯗꯒꯤ ꯍꯥꯏꯗꯤ ꯄꯩꯁꯥ ꯑꯦꯛꯁꯆꯦꯟꯖ ꯇꯧꯕꯗꯤ ꯑꯗꯨꯃꯥꯏꯅ ꯇꯧꯕꯒꯤ ꯃꯍꯨꯠꯇ ꯑꯇꯣꯞꯄ ꯄ꯭ꯂꯥꯟ ꯑꯃ ꯂꯩꯔꯦꯕ, ꯍꯥꯏꯗꯤ ꯀꯃꯥꯏꯅ ꯑꯩꯈꯣꯏ ꯇꯧꯔꯒ ꯑꯥꯏꯐꯣꯟ ꯂꯩꯕ ꯉꯝꯅꯤꯁꯦ꯫ ꯑꯗꯣ ꯚꯤꯗꯤꯑꯣꯁꯦ ꯍꯧꯔꯁꯦ, ꯅꯨꯡꯉꯥꯏꯅꯤꯅ ꯈꯜꯂꯦ꯫ ꯗꯨꯀꯥꯟ ꯃꯄꯨꯁꯤꯡꯅ ꯀꯩ ꯀꯩ ꯍꯥꯏꯔꯛꯄꯗꯣ ꯑꯗꯨꯝ ꯇꯥꯃꯤꯟꯅꯁꯦ꯫ ꯗꯨꯀꯥꯟ ꯃꯃꯤꯡ ꯑꯩ ꯀꯣꯟꯅ ꯍꯥꯏꯖꯔꯛꯀꯦ꯫ ꯀꯗꯣꯝꯗꯩ ꯆꯪꯒꯦ ꯁꯤꯕꯣ? ꯂꯥꯛꯑꯣ꯫ ꯍꯥꯏ꯫ ꯀꯩꯅꯣ, ꯃꯦꯅꯦꯖꯔꯒ ꯋꯥꯔꯤ ꯁꯥꯟꯅꯒꯦꯅ ꯍꯥꯏꯔꯁꯤꯀꯣ꯫ ꯀꯩꯅꯣꯝꯇ ꯍꯥꯏꯖꯒꯦꯕ꯫ ꯁꯨꯃꯥꯏꯅ ꯇꯧꯕꯅꯦ, ꯁꯣꯝꯗ ꯑꯗꯨꯝ ꯅꯝꯕꯤꯔꯣ꯫ ꯕ꯭ꯔꯣ, ꯑꯩꯈꯣꯏꯁꯦ ꯌꯨꯇ꯭ꯌꯨꯕꯀꯤ ꯚꯤꯗꯤꯑꯣ ꯑꯃ ꯅꯝꯕꯅꯦꯕꯀꯣ꯫ ꯗꯨꯀꯥꯟꯒꯨꯝꯕ ꯂꯩꯕꯁꯤꯡꯁꯦ, ꯍꯥꯏꯗꯤ ꯑꯆꯧ ꯑꯆꯧꯕ ꯗꯨꯀꯥꯟꯒꯨꯝꯕ, ꯑꯗꯒꯤꯗꯤ ꯑꯁꯤꯒꯨꯝꯕꯗ ꯆꯪꯉꯒ ꯑꯦꯄ꯭ꯔꯣꯆ ꯇꯧꯔꯒ ꯑꯩꯈꯣꯏꯅ ꯃꯣꯏꯒꯤ ꯀꯩꯅꯣꯁꯦ ꯁꯥꯎꯠ ꯑꯥꯎꯠ ꯇꯧꯕꯤꯒꯦ ꯅꯠꯇ꯭ꯔꯒꯅ ꯄ꯭ꯔꯣꯃꯣꯠ ꯇꯧꯒꯦ, ꯑꯗꯨꯒ ꯑꯉꯝꯕ ꯈꯔ ꯑꯁꯣꯝꯗꯒꯤ ꯀꯩꯅꯣ ꯇꯧꯕꯤꯌꯨ, ꯑꯗꯨꯒ ꯚꯤꯗꯤꯑꯣꯁꯤꯒꯤ ꯑꯥꯏꯐꯣꯟ ꯂꯩꯕꯗ ꯃꯇꯦꯡ ꯄꯥꯡꯕꯤꯌꯨ꯫ ꯑꯩꯈꯣꯏ ꯑꯗꯨꯗꯨꯒꯤ ꯀꯩꯅꯣ ꯇꯧ, ꯑꯩꯈꯣꯏ ꯐꯤꯛꯁ ꯑꯣꯏꯅ ꯀꯩꯝꯇ ꯂꯩꯇꯦꯕꯀꯣ꯫ ꯑꯩꯈꯣꯏ ꯑꯗꯨꯝ ꯚꯤꯗꯤꯑꯣ ꯄ꯭ꯔꯣꯃꯣꯠ ꯇꯧꯖꯒꯦ ꯏꯌꯥꯝꯕ ꯍꯣꯏꯒꯤ ꯁꯤꯁꯦ, ꯑꯗꯨꯗꯨꯒ ꯑꯉꯝꯕ ꯈꯔꯇꯪ ꯃꯇꯦꯡ ꯄꯥꯡꯕꯤꯌꯨ ꯁꯤꯅꯤ꯫ ꯁꯨꯃꯥꯏꯅ ꯇꯧꯕꯅꯦ ꯃꯌꯥꯝ, ꯑꯩꯗꯤ ꯁꯤꯒꯤ ꯚꯤꯗꯤꯑꯣꯁꯦ ꯁꯛꯁꯦꯁꯐꯨꯜ ꯑꯣꯏꯅ ꯇꯧꯕꯁꯦ ꯍꯥꯏꯗꯤ ꯉꯝꯗꯧ ꯃꯥꯜꯂꯨꯗꯕꯅꯦꯕ, ꯍꯥꯏꯗꯤ ꯔꯦꯁꯄꯣꯟꯁ ꯐꯖꯗꯧ ꯃꯥꯟꯗꯕꯅꯦꯕ꯫ ꯕꯠ thanks two pizza ꯍꯠ, ꯄꯤꯖꯥ ꯍꯠꯅ ꯍꯥꯏꯗꯤ ꯔꯦꯁꯄꯣꯟꯁ ꯑꯗꯨꯝ ꯐꯖꯅ ꯇꯧꯕꯤꯔꯦ ꯍꯥꯏꯇꯥꯔꯦ꯫ 3, 2, 1, go! ꯃꯌꯥꯝ, ꯄꯤꯖꯥ ꯍꯠ ꯀꯣ, ꯑꯗꯨꯝ ꯃꯐꯝꯁꯨ ꯑꯗꯨꯝ ꯐꯖꯩꯌꯦ, ꯂꯝꯕꯤ ꯃꯄꯥꯟꯁꯨ ꯑꯗꯨꯝ ꯅꯛꯑꯦ, ꯌꯥꯝ ꯅꯨꯡꯉꯥꯏꯅꯤ ꯀꯣ꯫ ꯑꯗꯨ ꯄꯤꯖꯥ ꯃꯈꯜ ꯃꯈꯜ ꯃꯌꯥꯝꯁꯨ ꯂꯩꯔꯦ, ꯑꯍꯥꯎ ꯑꯍꯥꯎꯕ ꯀꯣ꯫ ꯑꯗꯣ ꯌꯥꯝ ꯃꯌꯥꯝꯅ ꯀꯩꯒꯨꯝꯕ ꯁꯤꯗ ꯂꯥꯛꯑꯒꯗꯤ ꯆꯪꯁꯤꯟꯕꯤꯌꯣ, ꯑꯗꯨꯗꯨꯒ ꯃꯍꯥꯎ ꯑꯃ ꯇꯪꯕꯤꯌꯣ ꯄꯤꯖꯥꯒꯤ ꯀꯣ꯫ ꯉꯁꯤ ꯑꯩꯈꯣꯏꯅ ꯁꯤꯗ ꯆꯪꯖꯔꯛꯏꯁꯦ, ꯑꯩꯈꯣꯏ ꯁꯤꯒꯤ ꯃꯐꯝꯁꯦ ꯄ꯭ꯔꯣꯃꯣꯠ ꯇꯧꯖꯒꯦ, ꯑꯗꯨꯒ ꯑꯉꯝꯕ ꯈꯔ ꯃꯇꯦꯡ ꯄꯥꯡꯕꯤꯌꯣ, ꯑꯩꯈꯣꯏꯒꯤ ꯁꯤꯒꯤ ꯚꯤꯗꯤꯑꯣꯁꯤꯒꯤ ꯀꯟꯇꯦꯟꯁꯤꯒꯤ ꯑꯣꯏꯅ ꯍꯥꯟꯅ ꯆꯪꯖꯔꯛꯄꯅꯦꯕ꯫ ꯑꯗꯣ ꯇꯥꯃꯣ ꯍꯣꯏ ꯑꯗꯨꯝ ꯅꯨꯡꯉꯥꯏꯒꯗ꯭ꯔꯥ ꯅꯨꯡꯉꯥꯏꯔꯣꯏꯗ꯭ꯔꯥ, ꯑꯗꯨ ꯑꯗꯨꯝ ꯇꯥꯃꯣ ꯍꯣꯏꯅ ꯅꯨꯡꯉꯥꯏꯔꯔꯣꯏ ꯍꯥꯏꯔꯒꯗꯤ ꯀꯩꯁꯨ ꯀꯥꯏꯗꯦꯕꯀꯣ꯫ ꯑꯗꯣ ꯇꯥꯃꯣ ꯍꯣꯏꯅ ꯌꯥꯏ, ꯀꯩꯁꯨ ꯀꯥꯏꯗꯦ ꯍꯥꯏꯔꯒꯗꯤ ꯇꯥꯃꯣ ꯍꯣꯏ ꯑꯉꯝꯕꯗꯨꯇꯪ ꯍꯥꯞꯄꯤꯌꯣ, ꯑꯩꯈꯣꯏ ꯀꯩꯝ ꯍꯥꯏꯔꯣꯏ꯫ ꯑꯗꯨꯒ ꯇꯥꯃꯣ ꯍꯣꯏꯒꯤ ꯁꯤꯒꯤ ꯃꯐꯝꯁꯦ ꯐꯖꯅ ꯑꯩꯈꯣꯏ ꯄ꯭ꯔꯣꯃꯣꯠ ꯇꯧꯖꯔꯝꯒꯦꯕ꯫ ꯃꯈꯥ ꯆꯤꯡꯊꯔꯛꯑꯣ꯫ ꯃꯌꯥꯝ ꯀꯣ, ꯍꯧꯖꯤꯛ ꯄꯤꯖꯥ ꯍꯠꯇꯣ ꯑꯁꯤꯒꯤ ꯄꯤꯖꯥ ꯍꯠ ꯂꯩꯔꯤꯁꯦ, ꯄꯤꯖꯥ ꯍꯠꯁꯤꯒꯁꯨ ꯑꯗꯨꯝ ꯊꯪꯅ ꯂꯩꯔꯦ ꯗꯤꯃꯥꯔꯠ ꯀꯣ꯫ ꯑꯁꯤ ꯗꯤꯃꯥꯔꯠꯀꯤ ꯏꯌꯥꯝꯕꯁꯤꯡꯁꯤꯅꯁꯨ ꯑꯩꯅ ꯑꯦꯄ꯭ꯔꯣꯆ ꯇꯧꯕ ꯃꯇꯝꯗ ꯌꯥꯝ ꯍꯔꯥꯎ ꯍꯔꯥꯎꯅ welcome ꯇꯧꯔꯛꯑꯦ꯫ ꯑꯗꯣ ꯃꯣꯏꯒꯤ ꯗꯨꯀꯥꯟꯁꯤꯁꯨ ꯌꯦꯡꯉꯨꯁꯦ, ꯃꯅꯨꯡꯗ ꯆꯪꯉꯒ ꯀꯩ ꯀꯩ ꯂꯩꯕꯅꯣ ꯑꯗꯣ ꯌꯦꯡꯁꯤꯀꯣ ꯃꯌꯥꯝ꯫ ꯑꯁꯤꯗꯅ ꯄꯣꯠ ꯆꯩ ꯊꯥꯔꯤꯕ ꯄ꯭ꯔꯥꯏꯁꯇꯨꯗꯒꯤ ꯑꯗꯨꯝ ꯗꯤꯁꯀꯥꯎꯟ ꯈꯔ ꯈꯔ ꯑꯗꯨꯝ ꯇꯧꯔꯒ ꯄꯣꯠ ꯆꯩ ꯃꯌꯥꯝ ꯑꯃ ꯐꯪꯅꯤ꯫ ꯁꯤꯗ ꯂꯩꯔꯤꯕ ꯄꯣꯠ ꯆꯩ ꯃꯌꯥꯝ ꯑꯃ ꯂꯩꯔꯦ꯫ ꯃꯣꯏꯔꯥꯡꯈꯣꯡ ꯌꯥꯏꯁ꯭ꯀꯨꯜ ꯃꯅꯥꯛꯀꯤ ꯁꯤ ꯃꯣꯏꯔꯥꯡꯈꯣꯡꯒꯤ ꯗꯤꯃꯥꯔꯠ꯫ ꯃꯌꯥꯝ ꯆꯪꯁꯟꯕꯤꯌꯣ꯫ ꯁꯤꯗꯩꯁꯤꯗ ꯑꯩꯈꯣꯏ ꯗꯦꯂꯤꯒꯤ ꯑꯗꯨꯝ ꯁꯤꯖꯤꯟꯅꯅꯤꯡꯕ, ꯑꯆꯥꯄꯣꯠ ꯂꯩꯅꯤꯡꯕ, ꯑꯗꯒꯤꯗꯤ ꯑꯩꯈꯣꯏ ꯗꯦꯂꯤꯒꯤ ꯑꯥꯏꯇꯦꯝꯁ ꯃꯌꯥꯝ ꯑꯃ ꯁꯤꯗ ꯌꯥꯎꯔꯦ꯫ ꯑꯁꯤ ꯂꯩꯅꯤꯡꯕ ꯌꯥꯎꯔꯒꯗꯤ ꯃꯌꯥꯝ ꯆꯪꯁꯟꯕꯤꯔꯣ ꯁꯤꯗꯩꯁꯤꯗ꯫ ꯃꯌꯥꯝ ꯅꯦꯛꯁꯀꯤ ꯗꯨꯀꯥꯟꯁꯤꯗ ꯑꯃꯨꯛ ꯆꯪꯉꯒ ꯑꯃꯨꯛ ꯑꯦꯄ꯭ꯔꯣꯆ ꯇꯧꯔ ꯌꯦꯡꯁꯤꯀꯣ꯫ ꯃꯌꯥꯝ ꯂꯦꯞꯇꯣꯞꯇ ꯀꯩꯗꯤ ꯃꯌꯥꯝ ꯂꯩꯔꯦ, ꯑꯄꯥꯝ ꯑꯄꯥꯝꯕ ꯂꯦꯞꯇꯣꯞꯀꯨꯝꯕꯁꯨ ꯃꯌꯥꯝ ꯂꯩꯔꯦ, ꯐꯖ ꯐꯖꯕ꯫ ꯑꯁ, ꯄꯥꯝꯃꯦ ꯑꯩ ꯑꯗꯨꯝ꯫ ꯃꯌꯥꯝ ꯀꯣ꯫ ꯍꯥꯏꯕꯤꯔꯛꯑꯣ꯫ ꯁꯤ ꯂꯛꯀꯤ ꯗ꯭ꯔꯣꯁꯦ ꯅꯨꯡꯇꯤꯖꯥꯏꯒꯤ ꯑꯩꯈꯣꯏꯒꯤ ꯁꯤꯗꯩꯁꯤꯗ ꯂꯂꯩꯕꯗ ꯄꯣꯠ ꯂꯩꯕ ꯂꯥꯛꯄ ꯀꯁꯇꯃꯔꯈꯩꯗ ꯑꯩꯈꯣꯏ ꯁꯤꯒꯤ ꯒꯤꯐꯁꯦ ꯑꯩꯈꯣꯏꯅ ꯉꯝꯖꯕ ꯒꯤꯐ ꯈꯔ ꯇꯧꯖꯕꯅꯤꯀꯣ, ꯂꯂꯩꯕꯒꯤ ꯁꯥꯏꯠꯇꯒꯤ ꯑꯣꯏꯅ꯫ ꯑꯁꯤꯒꯤ ꯗꯤꯋꯥꯂꯤ ꯅꯤꯉꯣꯜ ꯆꯥꯛꯀꯧꯕꯒꯤ ꯂꯛꯀꯤ ꯗ꯭ꯔꯣꯁꯦ ꯃꯌꯥꯝ ꯂꯨꯄꯥ 10,000ꯒꯤ ꯃꯊꯛ ꯄꯣꯠ ꯂꯩꯕ ꯃꯇꯝꯗ ꯑꯁꯤꯒꯤ ꯇꯤꯀꯦꯠꯁꯦ ꯀꯛꯀꯗꯣꯏꯅꯦ꯫ ꯑꯁꯤꯒꯤ ꯇꯤꯀꯦꯠꯁꯤ ꯑꯩꯈꯣꯏ ꯁꯅꯥ ꯌꯥꯎꯔꯦ, ꯐꯥꯔꯁꯇ ꯁꯅꯥ ꯅꯠꯇ꯭ꯔꯣ? ꯐꯥꯔꯁ, ꯁꯦꯀꯦꯟ, ꯊꯥꯔꯠ ꯁꯅꯥ ꯉꯥꯛꯇ ꯑꯣꯀꯦ꯫ ꯑꯣꯏꯗꯣꯏꯅꯦ꯫ ꯐꯥꯔꯁ, ꯁꯦꯀꯦꯟ, ꯊꯥꯔꯠꯇ ꯁꯅꯥ ꯂꯩꯔꯦ꯫ ꯑꯇꯩ ꯑꯇꯣꯞꯄ ꯑꯣꯞꯁꯟꯗꯅ ꯋꯥꯁꯤꯡ ꯃꯦꯁꯤꯟ, ꯑꯗꯒꯤꯗꯤ ꯇꯤꯚꯤ, ꯔꯥꯏꯁ ꯀꯨꯀꯔ, ꯑꯣꯀꯦ꯫ ꯁꯤꯒꯨꯝꯕ ꯈꯔ ꯑꯣꯞꯁꯟ ꯈꯔ ꯊꯝꯖꯩ꯫ 16꯫ ꯑꯥꯏꯐꯣꯟ 16 ꯀꯣ ꯃꯌꯥꯝ, ꯁꯤꯅꯤ ꯑꯥꯏꯐꯣꯟ 16, 16 ꯍꯥꯏꯁꯦ꯫ ꯃꯥꯏ, ꯋꯥꯎ꯫ ꯎꯁ, ꯂꯣꯏꯔꯦ, ꯁꯤ ꯃꯌꯦꯛꯇꯤ ꯌꯦꯡꯉꯨ꯫ ꯑꯩꯈꯣꯏꯒꯤ ꯅꯤꯉꯣꯜ ꯆꯥꯛꯀꯧꯕ ꯗꯤꯋꯥꯂꯤ ꯂꯥꯛꯏꯁꯦ, ꯁꯤꯒꯤ ꯑꯣꯏꯅ ꯑꯩꯈꯣꯏꯅ ꯑꯩꯈꯣꯏ ꯀꯁꯇꯃꯔꯒꯤ ꯑꯣꯏꯅ ꯍꯥꯏꯗꯤ ꯃꯃꯜ ꯑꯃ, ꯌꯥꯝ ꯐꯖꯕ ꯃꯃꯜ ꯑꯃ ꯄꯤꯔꯤꯀꯣ꯫ ꯗꯨꯀꯥꯟ ꯂꯟꯂꯩꯃꯁꯤꯗ ꯑꯝꯇꯪ ꯂꯥꯛꯄꯤꯌꯨꯀꯣ꯫ ꯂꯥꯛꯀꯥꯟꯗ ꯃꯃꯜꯒꯤ ꯀꯩꯅꯣꯗꯨꯁꯨ ꯑꯗꯨꯝ ꯌꯦꯡꯕꯤꯔꯣ, ꯑꯗꯨꯒ ꯑꯣꯐꯔ ꯄ꯭ꯔꯥꯏꯁꯁꯦ ꯀꯃꯥꯏꯅ ꯄꯤꯅꯣ ꯍꯥꯏꯕꯗꯨꯗꯤ ꯂꯥꯛꯇ꯭ꯔꯤꯉꯩꯗꯤ ꯈꯪꯉꯔꯣꯏꯀꯣ꯫ ꯗꯥꯎ ꯌꯥꯔꯒꯗꯤ ꯑꯐ ꯑꯐꯕ ꯄꯣꯠ ꯆꯩ ꯐꯥꯎꯗꯣꯏꯅꯤ ꯁꯤꯗꯒꯤ꯫ ꯑꯗꯨꯝ ꯄ꯭ꯔꯥꯏꯁ ꯑꯃꯃꯝꯁꯨ ꯂꯩꯔꯤꯕ ꯄꯣꯠ ꯆꯩ ꯑꯃ ꯂꯩꯕꯒꯤ꯫ ꯑꯗꯣ ꯃꯌꯥꯝ ꯂꯥꯛꯁꯜꯂꯨꯀꯣ ꯂꯟꯂꯩꯃ꯫ Thank you so much, thank you so much, Lanleima, for sponsoring this video. ꯍꯥꯏꯗꯤ ꯑꯩꯅ ꯚꯤꯗꯤꯑꯣꯁꯦ ꯁꯨꯃꯥꯏꯅ ꯑꯦꯄ꯭ꯔꯣꯆ ꯇꯧꯕ ꯃꯇꯝꯗ ꯌꯦꯁꯀ ꯍꯥꯏꯕꯤꯔꯛꯄꯁꯦ ꯌꯥꯝ thank you so much ꯃꯌꯥꯝ꯫ ꯑꯥꯏ, ꯏꯇꯥꯎ꯫ ꯏꯆꯥ, ꯀꯃꯥꯏꯅ ꯇꯧꯕ? ꯑꯦ, ꯃꯦꯟ, ꯅꯨꯡꯉꯥꯏꯔꯤ꯫ ꯁꯨꯃꯥꯏꯅ ꯇꯧꯕꯅꯦ꯫ ꯁꯨꯃꯥꯏꯅ ꯇꯧꯕꯅꯦꯕꯀꯣ꯫ ꯑꯩꯁꯦ 1 ꯔꯨꯄꯤꯁꯅ ꯑꯥꯏꯐꯣꯟ ꯂꯩꯕꯒꯤ ꯀꯣꯟꯇꯦꯟ ꯑꯃ ꯍꯟꯗꯛꯁꯦ ꯇꯧꯋꯦ꯫ 1 ꯔꯨꯄꯤꯁꯅ ꯑꯥꯏꯐꯣꯟ ꯂꯩꯕꯒꯤ? ꯏꯁꯜꯂꯦ ꯚꯥꯏ, ꯑꯗꯨꯗꯤ꯫ ꯀꯃꯥꯏꯅ? ꯑꯗꯨ ꯍꯥꯏꯔꯣꯅꯦ, ꯃꯈꯥ ꯇꯥꯎ꯫ ꯁꯨꯃꯥꯏꯅ ꯇꯧꯕꯅꯦ꯫ ꯑꯗꯣ ꯗꯨꯀꯥꯟ ꯗꯨꯀꯥꯟꯒꯨꯝꯕꯗ ꯆꯠꯂꯒꯀꯣ, ꯅꯣꯏꯒꯤ ꯗꯨꯀꯥꯟꯁꯦ ꯄ꯭ꯔꯣꯃꯣꯠ ꯇꯧꯕꯤꯒꯦ, ꯑꯗꯣ ꯑꯉꯝꯕ ꯈꯔ ꯃꯇꯦꯡ ꯇꯧꯕꯤꯌꯣꯅ ꯍꯥꯏꯕꯒꯤ ꯀꯟꯇꯦꯟꯅꯦꯕꯀꯣ꯫ ꯑꯗꯣ ꯑꯩ ꯗꯨꯀꯥꯟ ꯃꯌꯥꯝ ꯆꯠꯂꯨꯔꯦꯕꯀꯣ꯫ ꯂꯟꯂꯩꯃ ꯆꯠꯂꯨꯔꯦ, ꯑꯗꯒꯤꯗꯤ ꯄꯤꯖꯥ ꯆꯠꯂꯨꯔꯦ, ꯑꯗꯒꯤꯗꯤ ꯗꯤꯃꯥꯔꯠ ꯆꯠꯂꯨꯔꯦ ꯀꯣ꯫ ꯑꯔꯣꯏꯕꯗ ꯑꯩ ꯅꯤꯡꯁꯤꯡꯉꯛꯄꯅꯦ ꯃꯥꯏꯁꯦ, ꯑꯔꯣꯏꯕꯗ꯫ ꯅꯪ ꯂꯩꯌꯦꯅ ꯑꯩꯅ ꯅꯪꯒꯤ ꯗꯨꯀꯥꯟꯁꯤꯗ ꯅꯪ ꯀꯌꯥꯝ ꯅꯪ ꯄꯨꯛꯆꯦꯜ ꯆꯥꯎꯃꯤꯅꯣꯅ ꯌꯦꯡꯉꯤ ꯆꯪꯉꯛꯄꯅꯦꯕ꯫ ꯑꯠꯆꯥ, ꯑꯣꯀꯦ, ꯑꯣꯀꯦ꯫ ꯑꯗꯣ 1 ꯔꯨꯄꯤꯁꯅ ꯑꯥꯏꯐꯣꯟ ꯂꯩꯕꯒꯤ ꯀꯟꯇꯦꯟꯁꯦ ꯁꯨꯃꯥꯏꯅ ꯃꯣꯏꯅꯁꯨ ꯑꯉꯝꯕ ꯈꯔ ꯑꯗꯨꯝ ꯗꯣꯅꯦꯠ ꯇꯧꯕꯤꯔꯛꯑꯦꯕꯀꯣ꯫ ꯑꯗꯣ ꯑꯥꯏꯐꯣꯟ ꯂꯩꯕꯒꯤ ꯄꯩꯁꯥꯕꯨꯗꯤ ꯁꯨꯗ꯭ꯔꯤꯕꯀꯣ꯫ ꯑꯗꯣ ꯅꯪ ꯅꯥꯛꯇ ꯅꯪꯉꯣꯟꯗꯁꯨ ꯅꯪ ꯑꯉꯝꯕ ꯈꯔ ꯃꯇꯦꯡ ꯄꯥꯡꯕꯤꯌꯨ, ꯑꯩ ꯅꯪ ꯗꯨꯀꯥꯟꯁꯦ ꯄ꯭ꯔꯣꯃꯣꯠ ꯇꯧꯒꯦꯅ ꯆꯪꯉꯛꯏ꯫ ꯄꯥꯡꯊꯣꯛꯑ ꯂꯣꯏꯔꯦ ꯀꯩꯗꯧꯔꯒꯦ? ꯏꯇꯥꯎꯅ ꯍꯥꯏꯔꯒ ꯑꯩꯅ ꯄꯥꯡꯗꯕ ꯍꯥꯏꯁꯦ ꯀꯃꯥꯏꯅ ꯇꯧꯅꯤ? ꯑꯩꯈꯣꯏ ꯁ꯭ꯇꯣꯔꯁꯨ ꯑꯩꯈꯣꯏ ꯍꯥꯡꯕꯁꯨ ꯀꯨꯏꯗ꯭ꯔꯤ, ꯅꯪ ꯈꯪꯉꯤꯗꯨ ꯉꯥꯏꯔꯦ꯫ ꯍꯣꯏ, ꯑꯗꯨ ꯑꯣꯏꯇꯥꯔꯒꯁꯨ ꯏꯇꯥꯎ ꯂꯥꯛꯑꯕꯅꯤꯅ ꯏꯇꯥꯎꯒꯤ ꯈꯔ ꯇꯧꯔꯅꯤ꯫ ꯑꯗꯣ ꯅꯪ ꯕꯖꯦꯠꯇꯤ ꯀꯌꯥꯝ ꯂꯩꯔꯒꯦ ꯍꯧꯖꯤꯛꯁꯦ? ꯕꯖꯦꯠ ꯁꯨꯝ ꯃꯊꯪ ꯃꯊꯪ ꯂꯥꯛꯑꯕꯅꯤꯅ ꯀꯌꯥꯝ ꯁꯨꯝ? ꯑꯩꯉꯣꯟꯗ ꯍꯧꯖꯤꯛ ꯇꯣꯇꯦꯜ 10,000 ꯃꯨꯛꯇꯤ ꯂꯩꯔꯦ꯫ 10,000ꯃꯨꯛꯇꯤ ꯂꯩꯔꯦꯕꯀꯣ꯫ ꯑꯗꯣ ꯑꯩꯁꯦ ꯑꯥꯏꯐꯣꯟ ꯂꯩꯕꯒꯤ ꯀꯟꯇꯦꯟꯁꯦ 10ꯅꯗꯤ ꯌꯥꯔꯣꯏꯅ꯫ ꯑꯗꯣ ꯅꯪ ꯅꯥꯛꯇ ꯁꯨꯃꯥꯏꯅ ꯇꯧꯔꯅꯤ ꯏꯇꯥꯎ, ꯑꯩꯈꯣꯏꯁꯦ, ꯑꯩꯈꯣꯏ ꯅꯧꯅꯕꯨꯗꯤ ꯍꯥꯡꯉꯤ, ꯍꯣꯏ꯫ ꯑꯗꯨ ꯑꯣꯏꯇꯥꯔꯒꯁꯨ ꯑꯩꯈꯣꯏ ꯐꯣꯟꯁꯦ ꯌꯥꯝ ꯀꯟꯅ ꯊꯝꯕꯗꯤ ꯉꯝꯗꯦꯕ꯫ ꯑꯗꯣ ꯑꯩꯈꯣꯏꯅ ꯀꯁꯇꯃꯔ ꯔꯤꯀ꯭ꯋꯥꯔꯃꯦꯟ ꯑꯣꯏꯅ ꯇꯦꯛ ꯇꯦꯛ ꯈꯔ ꯈꯔ ꯊꯝꯗꯤ ꯊꯝꯃꯦꯕ ꯚꯥꯏ꯫ ꯍꯧꯖꯤꯛ ꯍꯧꯖꯤꯛ ꯅꯪ ꯅꯣꯏꯗ ꯑꯥꯏꯐꯣꯟ ꯂꯩꯕ꯭ꯔꯣ? ꯅꯪ ꯂꯥꯛꯏꯁꯦ ꯆꯞ ꯆꯥꯕꯅꯦꯕ꯫ ꯍꯧꯖꯤꯛ ꯑꯥꯏꯐꯣꯟꯁꯦ ꯂꯩꯌꯦꯕ ꯑꯩꯈꯣꯏꯗ꯫ ꯑꯣꯀꯦ꯫ ꯑꯥꯏꯐꯣꯟ ꯂꯩꯌꯦꯕꯀꯣ꯫ ꯑꯗꯣ ꯑꯩ ꯅꯪꯉꯣꯟꯗ ꯍꯧꯖꯤꯛ ꯎꯠꯂꯛꯑꯒꯦ ꯑꯥꯏꯐꯣꯟ꯫ 13 ꯑꯅꯤ ꯑꯃ ꯂꯩ꯫ 13ꯒ 12 ꯑꯃꯁꯨ ꯂꯩ꯫ 12 ꯑꯃꯁꯨ ꯂꯩꯌꯦ꯫ 12 ꯑꯃꯁꯨ ꯑꯗꯣ ꯂꯩ꯫ 12ꯇꯨꯅ ꯀꯌꯥ ꯂꯩꯒꯦ? 12ꯇꯣ ꯏꯇꯥꯎ ꯑꯩꯈꯣꯏꯁꯦ, ꯃꯥꯏꯗꯣ ꯑꯣꯜ ꯑꯣꯔꯤꯖꯤꯅꯦꯜ ꯀꯟꯗꯤꯁꯟꯗꯅꯦꯕꯀꯣ꯫ ꯃꯥꯒꯤꯗꯣ ꯑꯩꯈꯣꯏꯒꯤꯗꯣ 12ꯀꯤꯗꯣ ꯂꯨꯄꯥ ꯂꯤꯁꯤꯡ ꯀꯩ ꯂꯩꯕꯅꯦ ꯏꯇꯥꯎ? 23 ꯂꯩꯕꯅꯦꯕꯀꯣ꯫ ꯑꯗꯣ ꯑꯩꯅ ꯅꯪ ꯑꯩꯈꯣꯏ ꯑꯦꯗꯚꯔꯇꯥꯏꯁꯃꯦꯟ ꯇꯧꯔꯝꯃꯕ, ꯄꯩꯁꯥ ꯅꯠꯇ꯭ꯔꯦ ꯚꯥꯏ, ꯗꯥꯏꯔꯦꯛ ꯐꯣꯟꯗꯣ ꯅꯪ ꯂꯨꯄꯥ 10,000 ꯑꯗꯨꯝ ꯊꯝꯃꯣ, ꯐꯣꯟꯗꯣ ꯗꯥꯏꯔꯦꯛ ꯄꯨꯔꯣ ꯚꯥꯏ꯫ ꯑꯩꯈꯣꯏ ꯁ꯭ꯇꯣꯔꯗ ꯄꯨꯔꯣ꯫ ꯑꯩꯈꯣꯏ ꯁ꯭ꯇꯣꯔꯗ ꯄꯨꯔꯣ ꯌꯥꯔꯦ꯫ ꯍꯣꯏ, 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 ꯍꯣꯏ꯫ ꯚꯥꯏ, ꯑꯩꯈꯣꯏ ꯀꯤꯡꯗꯝꯗ ꯑꯩꯈꯣꯏ ꯕ꯭ꯔꯗꯔ ꯁꯨꯃꯥꯏꯅ ꯑꯦꯗꯚꯔꯇꯥꯏꯁ ꯇꯧꯕ ꯂꯥꯛꯑꯕꯅꯤꯅ ꯑꯩꯈꯣꯏ ꯁ꯭ꯇꯣꯔꯒꯤ ꯃꯥꯔꯀꯦꯠꯇꯒꯤ ꯑꯥꯏꯐꯣꯟ 12 ꯑꯃ ꯗꯥꯏꯔꯦꯛ ꯄꯤꯊꯣꯛꯑꯅꯤ ꯚꯥꯏ, 10,000 ꯂꯧꯍꯧꯔꯒ꯫ ꯍꯣꯏ, ꯀꯂꯥꯛꯅꯤ ꯈꯜꯂꯦ, ꯍꯔꯥꯎꯃꯟꯗꯅ꯫ ꯌꯥꯔꯦ, ꯌꯥꯔꯦꯀꯣ? ꯌꯥꯔꯦ꯫ ꯎꯗꯦꯀꯣ? ꯌꯥꯔꯦꯀꯣ? ꯎꯗꯦ, ꯎꯗꯦ꯫ ꯎꯗꯦꯀꯣ? ꯎꯗꯦ꯫ ꯁꯦ, ꯍꯥꯡꯗꯣꯛ ꯌꯥꯔꯦ꯫ ꯑꯗꯣ ꯑꯩꯅ 10 ꯄꯤꯔꯒ ꯁꯤ ꯂꯧ ꯌꯥꯔꯦꯀꯣ? ꯅꯪꯒꯤꯅꯦ, ꯗꯥꯏꯔꯦꯛ ꯅꯪꯒꯤ ꯑꯣꯏꯔꯕꯅꯦ ꯚꯥꯏ꯫ ꯑꯣꯀꯦ꯫ ꯁꯤꯒꯤ ꯐꯣꯟꯁꯦ ꯂꯩꯔꯕꯅꯦ ꯏꯇꯥꯎ꯫ ꯃꯌꯥꯝ ꯀꯣ, ꯑꯩ ꯅꯍꯥꯟꯗꯒꯤ ꯑꯥꯏꯐꯣꯟꯁꯦ ꯑꯩ ꯁꯨꯡꯄꯥꯏ ꯄꯥꯏꯖꯗ꯭ꯔꯤꯕꯀꯣ꯫ ꯑꯁꯦꯡꯕꯩ ꯑꯩ ꯑꯥꯏꯐꯣꯟ ꯑꯃꯐꯥꯎ ꯄꯥꯏꯖꯗ꯭ꯔꯤꯕ ꯑꯩ ꯄꯨꯟꯁꯤꯒꯤ ꯑꯣꯏꯅ꯫ ꯅꯪꯗꯤ ꯍꯥꯏꯅ ꯍꯥꯏꯅ ꯐꯔꯤ ꯏꯕꯨꯡꯉꯣ, ꯗꯨꯀꯥꯟ ꯐꯝꯃꯤꯕ ꯑꯩ ꯏꯁꯥ ꯑꯥꯏꯐꯣꯟ ꯄꯥꯏꯗꯦ, ꯑꯩ ꯔꯦꯗꯃꯤ ꯅꯣꯠ 10ꯅꯤ ꯄꯥꯏꯔꯤꯁꯦ ꯏꯕꯨꯡꯉꯣ ꯑꯩ꯫ ꯅꯪꯅ ꯄꯥꯏꯅꯤꯡꯗꯕ ꯄꯥꯏꯗꯕꯅꯤꯅ, ꯑꯩꯗꯤ ꯄꯥꯏꯕ ꯉꯝꯗꯕꯒꯤ ꯄꯥꯏꯗꯕꯅꯦꯕꯀꯣ꯫ ꯑꯗꯣ ꯐꯔꯦ, ꯑꯩ 10 ꯄꯤꯔꯝꯃꯒꯦ, ꯖꯤꯄꯦ ꯇꯧꯔꯝꯒꯦꯀꯣ꯫ ꯌꯥꯏ, ꯌꯥꯏ, ꯀꯩꯁꯨ ꯀꯥꯏꯗꯦ ꯚꯥꯏ꯫ ꯑꯗꯣ ꯐꯔꯦ, ꯑꯩ ꯅꯪꯒꯤ ꯂꯣꯀꯦꯁꯟ ꯍꯥꯏꯗ꯭ꯔꯤ꯫ ꯍꯥꯏꯒꯦ, ꯍꯥꯏꯒꯦ, ꯍꯥꯏꯒꯦ꯫ ꯃꯌꯥꯝ, ꯂꯣꯀꯦꯁꯟꯁꯦ ꯅ꯭ꯌꯨ ꯆꯦꯛꯀꯣꯟ ꯀꯣ, ꯇ꯭ꯔꯥꯏꯕꯦꯜ ꯃꯥꯔꯀꯦꯠ ꯂꯩꯕꯗꯣ, ꯑꯗꯨꯗꯨꯒꯤ ꯃꯅꯥꯛꯇꯅꯤ꯫ ꯈꯤꯇꯪ ꯂꯩꯔꯒ ꯆꯪꯁꯤꯜꯂꯛꯑꯕꯅꯤ꯫ ꯑꯩ ꯂꯝꯕꯤ ꯑꯣꯏꯅꯁꯨ ꯎꯠꯆꯒꯦ꯫ ꯑꯩ ꯃꯌꯥꯝꯗ ꯍꯥꯏꯒꯦ꯫ ꯆꯤꯜꯍꯥꯎ ꯁꯤꯡ ꯃꯥꯁ ꯏꯂꯦꯛꯇ꯭ꯔꯣꯅꯤꯛ ꯍꯕ ꯑꯁꯦ ꯑꯩꯈꯣꯏꯒꯤ ꯃꯌꯥꯝꯅ ꯈꯔ ꯁꯞꯄꯣꯔꯠ ꯇꯧꯕꯤ ꯇꯥꯔꯦ꯫ ꯑꯩꯈꯣꯏ ꯀꯤꯡꯁꯟ, ꯑꯩꯈꯣꯏ ꯕ꯭ꯔꯗꯔꯅ ꯉꯁꯤ ꯁꯞꯄꯣꯔꯠ ꯇꯧꯕꯤꯔꯒ ꯃꯥ ꯂꯨꯄꯥ 10,000 ꯊꯝꯃꯒ ꯑꯥꯏꯐꯣꯟ ꯑꯃ ꯂꯧꯈꯤꯗꯧꯔꯦ, ꯑꯩꯈꯣꯏ ꯁ꯭ꯇꯣꯔ ꯄ꯭ꯔꯣꯃꯣꯠ ꯇꯧꯔꯝꯕꯒꯤ꯫ ꯁꯨꯃꯥꯏꯅ ꯇꯧꯗꯅ ꯃꯌꯥꯝꯁꯨ ꯂꯥꯛꯄꯤꯌꯨ꯫ ꯑꯗꯣ ꯑꯣꯐꯔ ꯐꯖꯅ ꯂꯩꯒꯅꯤꯀꯣ ꯃꯌꯥꯝ, ꯑꯣꯐꯔ ꯐꯖꯅ ꯂꯩꯒꯅꯤ꯫ ꯑꯗꯣ ꯄꯦꯃꯦꯟ ꯍꯥꯟꯅ ꯇꯧꯔꯝꯃꯣ, ꯅꯪ ꯑꯃꯨꯛꯁꯨ ꯌꯦꯡꯒꯅꯤꯀꯣ꯫ ꯐꯥꯒꯤ ꯇꯧꯅꯤ, ꯐꯥꯒꯤ ꯇꯧꯅꯤ꯫ ꯏꯇꯥꯎꯁꯦ, it's amazing. ꯑꯩꯈꯣꯏ ꯑꯗꯨꯝ ꯈꯪꯅꯩ, ꯌꯥꯝ ꯃꯕꯨꯛ ꯆꯦꯜ ꯌꯥꯝ ꯁꯦꯡꯉꯦ꯫ ꯑꯩ ꯀꯤꯡꯁꯟꯃꯨꯛ ꯇꯤꯟꯅꯕ ꯅꯨꯡꯉꯥꯏꯕ ꯊꯦꯡꯅꯗ꯭ꯔꯤꯕ, ꯑꯁꯦꯡꯕ꯫ ꯃꯁꯛ ꯃꯇꯧꯁꯨ ꯌꯥꯝ ꯐꯖꯕ꯫ ꯀꯤꯡꯁꯟꯗꯒꯤ ꯍꯦꯟꯅ ꯃꯁꯛ ꯐꯖꯕ ꯂꯩꯇ꯭ꯔꯤꯀꯣ ꯃꯌꯥꯝ, ꯑꯩ ꯁꯨꯝ ꯎꯔꯛꯄ ꯃꯇꯝꯗ꯫ Thank you, my brother. Promote ꯇꯧꯔꯦ ꯐꯖꯅ꯫ ꯑꯝꯇꯪ ꯀꯩ ꯀꯩ ꯈꯔ ꯊꯝꯕꯤꯔꯝꯃꯨ ꯀꯩꯗꯧꯔꯒꯦ ꯃꯌꯥꯝꯗ? ꯃꯌꯥꯝ ꯀꯣ, ꯑꯗꯨꯗ ꯈꯪꯗꯦ, ꯑꯩ ꯑꯥꯏꯐꯣꯟ ꯐꯪꯉꯦ, ꯑꯩ ꯆꯠꯂꯦ꯫ ꯐꯥꯒꯤ ꯇꯧꯅꯤ ꯃꯌꯥꯝ꯫ ꯃꯥꯁ ꯏꯂꯦꯛꯇ꯭ꯔꯣꯅꯤꯛꯁ ꯍꯕꯇꯀꯣ, ꯃꯥꯁ ꯏꯂꯦꯛꯇ꯭ꯔꯣꯅꯤꯛꯁ ꯍꯕ ꯅ꯭ꯌꯨ ꯆꯦꯛꯀꯣꯟ ꯀꯣ, ꯑꯁꯤꯒꯤ ꯇ꯭ꯔꯥꯏꯕꯦꯜ ꯃꯥꯔꯀꯦꯠ ꯂꯩꯕꯗꯣ, ꯃꯗꯨꯗ ꯃꯌꯥꯝ ꯂꯥꯛꯄꯤꯔꯣ꯫ ꯑꯗꯨꯒ ꯏꯇꯥꯎꯁꯤꯒꯤ ꯑꯩꯈꯣꯏꯒꯤ ꯐꯣꯟ ꯑꯅꯧꯕ ꯁ꯭ꯇꯣꯔꯁꯦ ꯍꯥꯡꯕꯗ ꯉꯥꯏꯔꯤꯕꯅꯦ꯫ ꯑꯩ ꯁꯨꯃꯥꯏꯅ, ꯃꯥꯅ ꯁꯨꯃꯥꯏꯅ ꯄꯤꯔꯛꯀꯅꯤ ꯀꯥꯏꯁꯦ ꯑꯩ ꯊꯥꯗꯤ ꯊꯥꯖꯗꯦ, ꯕꯠ ꯑꯩ ꯁꯤꯁꯦ ꯒꯤꯐ ꯑꯣꯏꯅ ꯈꯜꯂꯦꯀꯣ꯫ ꯍꯥꯏꯗꯤ ꯑꯩ ꯒꯤꯐ ꯑꯣꯏꯅ ꯈꯜꯂꯦ, ꯅꯪꯅ ꯑꯩꯉꯣꯟꯗ ꯄꯤꯕꯤꯔꯛꯄ ꯒꯤꯐꯅꯦꯅ ꯈꯜꯂꯦ꯫ Thank you so much, ꯏꯇꯥꯎ꯫ Thank you so much.